ꯃꯤꯇꯩꯒꯤꯅꯦ ꯇꯞꯄꯁꯦ, ꯃꯤꯒꯤꯗꯤ ꯌꯥꯝ ꯊꯨꯈ꯭ꯔꯦ ꯑꯩ ꯉꯁꯥꯏ ꯍꯥꯏꯕꯗꯣ꯫ ꯑꯦꯅꯤ ꯀꯨꯀꯤ ꯇ꯭ꯔꯥꯏꯕꯁꯦ ꯀꯔꯝ ꯀꯥꯟꯗ ꯍꯥꯞꯆꯤꯟꯒꯦ ꯑꯩꯈꯣꯏ ꯈꯪꯍꯧꯕ꯭ꯔꯣ? ꯃꯤꯇꯩꯗ ꯍꯪꯕ ꯅꯠꯇ꯭ꯔ ꯀꯅꯥꯗ ꯍꯪꯒꯦ? ꯃꯤꯇꯩꯅ, ꯃꯤꯇꯩꯁꯦ ST ꯆꯟꯐꯝ ꯊꯣꯛꯄ꯭ꯔꯥ ꯊꯣꯛꯇꯕ꯭ꯔꯥ ꯍꯥꯏꯁꯦ ꯃꯣꯏꯒꯤ ꯀꯩꯅꯣ ꯁꯨꯄ꯭ꯔꯤꯝ ꯀꯣꯔꯠꯀꯤ ꯃꯇꯨꯡ ꯏꯟꯅ, ꯑꯗꯨ ꯀꯟꯁꯇꯤꯇ꯭ꯌꯨꯁꯟꯒꯤ ꯃꯇꯨꯡ ꯏꯟꯅ ꯀꯃꯤꯁꯟ ꯁꯦꯝꯕꯤꯔꯣ, ꯀ꯭ꯔꯥꯏꯇꯦꯔꯤꯌꯥ ꯑꯗꯨ ꯂꯩꯕ꯭ꯔꯥ ꯌꯦꯡꯕꯤꯔꯣ꯫ ꯑꯇꯣꯞꯄ ꯖꯥꯇꯤꯗ ꯍꯪꯕꯒꯤ ꯀꯔꯤ ꯃꯊꯧ ꯇꯥꯒꯦꯕ? ꯀꯔꯤ ꯃꯊꯧ ꯇꯥꯒꯦꯕ ꯁꯤ? ꯑꯩꯈꯣꯏꯁꯤ ꯀꯔꯤꯅꯣ ꯍꯥꯏꯕ? ꯑꯩꯈꯣꯏꯒꯤ ꯂꯝꯁꯤꯗ ꯑꯩꯈꯣꯏꯁꯤ ꯀꯔꯤ ꯑꯣꯏꯅ ꯇ꯭ꯔꯤꯠ ꯇꯧꯕꯤꯔꯤꯅꯣꯕ? ꯑꯩꯈꯣꯏꯁꯤ ꯀꯔꯤ ꯑꯣꯏꯔꯒꯦ? ꯃꯅꯤꯄꯨꯔ ꯍꯥꯏꯕ ꯂꯝꯁꯦ ꯑꯩꯈꯣꯏ ꯀꯣ, ꯃꯅꯤꯄꯨꯔꯒꯤ ꯈ꯭ꯋꯥꯏꯗꯒꯤ ꯃꯔꯨꯑꯣꯏꯕ ꯄꯥꯔꯠ ꯑꯃ ꯑꯣꯏꯕ ꯃꯤꯇꯩꯁꯦ ꯀꯔꯤ ꯑꯣꯏꯅ ꯎꯕꯤꯕꯒꯦꯕ? ꯑꯩꯈꯣꯏꯒꯤ ꯄꯣꯠ ꯇꯧꯔꯒꯅ ꯃꯤ ꯍꯦꯛꯇ ꯍꯪꯕ, ꯍꯦꯛꯇ ꯂꯨꯍꯟꯕ, ꯃꯤꯒꯤ ꯑꯣꯏꯔꯒꯅ ꯄꯪꯍꯥꯞꯇ ꯍꯥꯞꯆꯤꯟꯕ꯫ ꯑꯩꯈꯣꯏꯁꯤ ꯃꯤꯒꯤꯗꯃꯛꯇ ꯄꯣꯛꯄ꯭ꯔꯥꯕ? ꯑꯩꯈꯣꯏꯒꯤ MLA ꯃꯟꯇ꯭ꯔꯤꯁꯤꯡꯁꯦ ꯃꯤꯒꯤꯗꯃꯛꯇ ꯄꯣꯛꯄ꯭ꯔꯥꯕ? ꯍꯥꯏꯔꯒ ꯑꯗꯨꯅ ꯁꯥꯎꯔꯛꯀꯅꯤ, ꯑꯗꯨꯅ ꯁꯥꯎꯔꯛꯀꯅꯤ ꯍꯥꯏꯕꯁꯤ ꯀꯔꯤꯒꯤꯅꯣꯕ? ꯁꯥꯎꯕ ꯁꯥꯎꯗꯕ ꯀꯩꯅꯣ? ꯑꯩ ꯄꯔꯤꯈꯥ ꯊꯥꯔꯦꯅꯦ, ꯑꯩ ꯄꯔꯤꯈꯥ ꯄꯥꯁ ꯇꯧꯒꯗ꯭ꯔꯥ ꯇꯧꯔꯣꯏꯗ꯭ꯔꯥ ꯍꯥꯏꯁꯦ ꯑꯇꯣꯞꯄ ꯁꯥꯇ꯭ꯔꯗ ꯍꯪꯒꯗ꯭ꯔꯣ? ꯔꯥꯏꯠ꯫ ꯑꯇꯣꯞꯄ ꯁꯥꯇ꯭ꯔꯗ ꯍꯪꯒꯗ꯭ꯔꯥ? ꯑꯩꯅ ꯄꯥꯖꯕꯒꯤ ꯃꯇꯨꯡ ꯏꯟꯅ ꯇꯧꯒꯗꯕꯅꯦꯕ꯫ ꯑꯩꯈꯣꯏꯒꯤ ꯐꯪꯐꯝ ꯊꯣꯛꯑꯦ ꯄꯤꯔꯣ, ꯐꯪꯐꯝ ꯊꯣꯛꯀꯦ ꯄꯤꯔꯗꯨꯅ꯫ ꯑꯗꯩ ꯐꯪꯐꯝ ꯊꯣꯛꯇꯕ ꯃꯌꯥꯝꯗ ꯄꯪꯍꯥꯞꯇ ꯍꯥꯞꯆꯜꯂꯤ꯫ ꯐꯪꯐꯝ ꯊꯣꯛꯄ ꯑꯩꯈꯣꯏꯅ ꯀꯔꯤꯒꯤ ꯅꯝꯁꯤꯜꯂꯒ ꯊꯝꯃꯤꯒꯦ? ꯃꯁꯤ ꯁꯤꯗ ꯁꯥꯟꯅꯔꯤꯁꯦ ꯀꯔꯤꯅꯣꯕ? ꯑꯩꯗꯤ ꯍꯥꯏꯖꯔꯤꯗꯣ, ꯅꯣꯏ ꯃꯨꯊꯠꯀꯦ, ꯄꯨꯔꯥ ꯃꯨꯊꯠꯂꯣ꯫ ꯕꯣꯝ ꯑꯆꯧꯕ ꯑꯃ ꯊꯥꯗꯔꯨꯅ ꯀꯩꯅꯣ ꯏꯝꯐꯥꯜ ꯚꯦꯂꯤꯗ꯫ ꯑꯩꯈꯣꯏ ꯂꯣꯏ ꯃꯥꯏ ꯁꯤꯖꯒꯅꯤ ꯀꯩꯅꯣ꯫ What is your problem? ꯈꯨꯠꯂꯥꯏ ꯑꯐ ꯑꯐꯕ ꯌꯥꯝ ꯂꯩꯔꯗꯥꯏꯅꯦ? ꯍꯧꯖꯤꯛꯇꯤ ꯀꯨꯀꯤꯅ ꯃꯊꯛꯇꯒꯤ ꯀꯩꯅꯣꯗ ꯗ꯭ꯔꯣꯟ ꯕꯣꯝ ꯃꯌꯥꯝ ꯑꯃ ꯇꯧꯔꯦ꯫ ꯆꯨꯝꯕ꯭ꯔꯥ ꯂꯥꯟꯕ꯭ꯔꯥꯗꯤ ꯈꯪꯗꯦ, ꯂꯐꯨꯗ ꯍꯤꯗꯥꯛ ꯀꯥꯞꯁꯜꯂꯦ ꯍꯥꯏ, ꯏꯁꯤꯡꯗ ꯀꯩꯅꯣ ꯊꯥꯗꯔꯦ ꯍꯥꯏ꯫ ꯌꯥꯝ ꯂꯥꯏꯈ꯭ꯔꯕ ꯄꯣꯠꯅꯤꯅꯦ ꯃꯤꯇꯩ ꯍꯥꯠꯄꯗꯤ꯫ ꯍꯥꯠꯇꯣꯛꯄꯤꯔꯣ ꯀꯩꯅꯣ꯫ ꯅꯣꯏ ꯍꯤꯡꯒꯗꯕ ꯑꯃꯅꯤ ꯍꯤꯡꯍꯧꯔꯣ꯫ ꯃꯆꯨꯝ ꯆꯥ ꯆꯥꯗꯅ ꯀꯅꯥ ꯀꯅꯥꯒꯤꯅꯣ ꯍꯤꯡꯍꯧꯔꯣ꯫ ꯑꯩꯈꯣꯏ ꯁꯤꯒꯗꯕ ꯑꯩꯈꯣꯏ ꯁꯤꯖꯈ꯭ꯔꯒꯦ ꯀꯩꯅꯣ, ꯍꯟꯖꯟ ꯍꯟꯖꯟ ꯇꯥꯜꯂꯒ ꯀꯩꯗꯧꯗꯣꯏꯅꯣ? ꯑꯗꯣ ꯑꯩꯈꯣꯏ ꯃꯤꯇꯩꯒꯤ ꯑꯣꯏꯔꯒꯅ ꯇꯞꯀꯅꯤ, ꯃꯤꯒꯤ ꯑꯣꯏꯔꯒꯗꯤ ꯊꯨꯈ꯭ꯔꯦ꯫ ꯀꯣ, ꯃꯤꯒꯤꯗꯃꯛꯇ ꯄꯣꯛꯄ ꯍꯥꯏꯕꯗꯣ ꯑꯩꯈꯣꯏ ꯇꯥꯔꯦꯕ ꯍꯧꯖꯤꯛꯁꯦꯀꯣ꯫ ꯑꯗꯨꯅ ꯍꯧꯖꯤꯛ ꯃꯊꯪꯗ ꯗꯤꯂꯤꯃꯤꯇꯦꯁꯟ ꯂꯥꯛꯄ ꯀꯥꯟꯗ ꯃꯤꯇꯩꯒꯤ MLAꯅ ꯀꯣ, 60ꯁꯤꯒꯤ ꯃꯅꯨꯡꯗ 30ꯗꯒꯤ ꯍꯥꯏꯊꯈꯤꯕ ꯃꯇꯝꯗ ꯑꯩꯈꯣꯏꯒꯤ ꯚꯣꯏꯁꯁꯦ ꯀꯗꯥꯏꯗ ꯂꯩꯗꯣꯏꯅꯣ? Where will be our voice? ꯃꯗꯨ ꯈꯟꯗꯅ ꯁꯨꯝ ꯂꯩꯔꯤꯕ ꯃꯌꯥꯝ ꯑꯃ ꯁꯨꯝ ꯂꯩꯔꯤ ꯍꯥꯏꯇꯥꯔꯦ, ꯃꯁꯤꯗ ꯀꯔꯤ ꯑꯄꯤꯜ ꯇꯧꯕꯤꯅꯤꯡꯉꯤ ꯈꯟꯕꯤꯅꯕꯒꯤꯗꯃꯛꯇ ꯍꯥꯏꯇꯥꯔꯦ? ꯑꯄꯤꯜ ꯂꯩꯖꯩ, ꯅꯣꯏ ꯊꯕꯛ ꯇꯧꯕ ꯍꯩꯇꯕꯁꯤꯡꯁꯦ ꯚꯣꯠ ꯊꯣꯛꯄꯤꯔꯛꯑꯅꯨ꯫ ꯅꯁꯥꯅ ꯅꯌꯨꯝ ꯅꯌꯨꯝꯗ ꯄꯣꯊꯥꯕꯤꯔꯣ꯫ ꯑꯍꯩꯕ ꯃꯔꯥꯏ ꯊꯣꯛꯆꯔꯛꯀꯅꯤ꯫ ꯂꯣꯏꯔꯦ꯫ ꯂꯩꯕꯥꯛꯀꯤ ꯈꯟꯕ ꯊꯣꯛꯆꯔꯛꯁꯅꯨ꯫ ꯂꯩꯕꯥꯛ ꯈꯟꯕ ꯊꯣꯛꯆꯔꯛꯁꯅꯨ꯫ ꯏꯁꯥ ꯏꯁꯥꯅ ꯌꯥꯅꯅꯦꯀꯣ, ꯈꯨꯠ ꯊꯥꯡꯒꯠꯂꯒ ꯄꯣꯊꯥꯕꯤꯔꯣ꯫ ꯑꯣꯀꯦ, ꯔꯤꯖꯥꯔꯚ ꯃꯥꯅꯦ, ꯊꯧꯅꯥ ꯂꯩꯕ ꯀꯥꯡꯕꯨ ꯊꯣꯛꯂꯣ꯫ ꯑꯣꯀꯦ꯫